ꯅꯨꯄꯤ ꯑꯃꯗ ꯃꯣꯂꯦꯁ ꯇꯧꯏ ꯍꯥꯏꯕ ꯃꯔꯥꯜꯒ ꯃꯔꯤ ꯂꯩꯅꯅ ꯀ꯭ꯋꯥꯛꯇꯥꯗꯒꯤ ꯅꯨꯄꯥ ꯑꯃ ꯑꯔꯥꯝꯕꯥꯏ ꯇꯦꯡꯒꯣꯜꯅ ꯇꯝꯊꯤꯅ ꯐꯨꯔꯕ ꯃꯇꯨꯡꯗ ꯄꯨꯂꯤꯁ ꯁ꯭ꯇꯦꯁꯟꯗ ꯁꯤꯟꯅꯔꯛꯏ ꯍꯥꯏꯔꯤꯕ ꯊꯧꯗꯣꯛ ꯑꯁꯤ ꯂꯩꯕꯥꯛ ꯑꯁꯤꯒꯤ ꯂꯣ ꯑꯦꯟ ꯑꯣꯔꯗꯔ ꯑꯁꯤ ꯂꯣ ꯏꯟꯐꯣꯔꯁꯤꯡ ꯑꯦꯖꯦꯟꯁꯤ ꯑꯣꯏꯔꯤꯕ ꯄꯨꯂꯤꯁꯅ ꯄꯥꯏꯔꯤꯕ꯭ꯔꯥ ꯅꯠꯇ꯭ꯔꯒ ꯀꯅꯥꯒꯨꯝꯕ ꯃꯤꯑꯣꯏ ꯈꯔ ꯅꯠꯇ꯭ꯔꯒ ꯑꯔꯥꯝꯕꯥꯏ ꯇꯦꯡꯒꯣꯜꯅ ꯄꯥꯏꯔꯕ꯭ꯔꯥ ꯍꯥꯏꯕꯒꯤ ꯋꯥꯍꯪ ꯊꯣꯔꯛꯂꯦ꯫ ꯑꯆꯨꯝ ꯑꯔꯥꯟ ꯊꯤꯗꯣꯛꯂꯒ ꯃꯔꯥꯜ ꯂꯩꯕ ꯑꯗꯨ ꯆꯩꯔꯥꯛ ꯄꯤꯕꯤꯌꯨ ꯍꯥꯏꯅ All Manipur Muslim Students Organisation, ꯑꯝꯁꯣꯒꯤ ꯃꯥꯏꯀꯩꯗꯒꯤ ꯋꯥꯐꯝ ꯊꯝꯂꯛꯂꯤ꯫ ꯑꯝꯁꯣꯅ ꯄ꯭ꯔꯦꯁꯇ ꯊꯥꯗꯣꯔꯛꯄ ꯆꯦꯔꯣꯜ ꯑꯃꯗ ꯍꯥꯏ, ꯃꯩꯇꯩ ꯑꯃꯗꯤ ꯄꯥꯉꯜ ꯑꯅꯤ ꯑꯁꯤ ꯄꯨꯋꯥꯔꯤꯗ ꯍꯪꯒꯠꯅ ꯌꯦꯡꯂꯨꯕꯗ ꯅꯨꯡꯁꯤ ꯆꯥꯟꯅꯅ ꯑꯃꯗꯤ ꯆꯥꯔꯧ ꯃꯧꯔꯧꯅꯗꯨꯅ ꯍꯤꯡꯃꯤꯟꯅꯔꯛꯏ꯫ ꯑꯗꯨꯕꯨ ꯉꯁꯤꯗꯤ ꯇꯣꯉꯥꯟ ꯇꯣꯉꯥꯟꯕ ꯐ꯭ꯔꯤꯟꯖꯦꯁ ꯑꯦꯂꯤꯃꯦꯟꯠꯁꯤꯡꯅ ꯁꯤꯡꯆꯦꯞ ꯊꯥꯗꯨꯅ ꯐꯨꯔꯨꯞ ꯑꯅꯤ ꯑꯁꯤꯒꯤ ꯃꯔꯛꯇ ꯅꯨꯡꯁꯤꯅꯗꯅꯕ ꯊꯦꯡꯈꯥꯡ ꯀꯌꯥꯗ ꯍꯣꯠꯅꯗꯨꯅ ꯂꯥꯛꯂꯤ꯫ ꯉꯁꯤꯁꯨ ꯀ꯭ꯋꯥꯛꯇꯥꯗꯒꯤ ꯅꯨꯄꯥ ꯑꯃꯅ ꯀꯦꯐꯦ ꯑꯃꯗ ꯄꯨꯟꯅ ꯊꯕꯛ ꯇꯧꯃꯤꯟꯅꯕꯤ ꯊꯥꯡꯃꯩꯕꯟꯗꯒꯤ ꯅꯨꯄꯤ ꯑꯃ ꯀꯣꯏꯒꯦ ꯍꯥꯏꯔꯝꯃꯤ ꯑꯃꯗꯤ ꯈꯨꯠꯁꯥ ꯁꯥꯡꯉꯤ ꯍꯥꯏꯕꯒꯤ ꯋꯥꯍꯧꯗ ꯅꯨꯄꯥ ꯑꯗꯨ ꯈꯨꯠꯇ ꯌꯣꯠꯄꯤ ꯌꯩꯔꯒ ꯇꯝꯊꯤꯅ ꯐꯨꯔꯕ ꯃꯇꯨꯡꯗ ꯄꯨꯂꯤꯁ ꯁ꯭ꯇꯦꯁꯟꯗ ꯑꯔꯥꯝꯕꯥꯏ ꯇꯦꯡꯒꯣꯜꯒꯤ ꯃꯤꯑꯣꯏꯅꯤ ꯍꯥꯏꯕꯁꯤꯡꯅ ꯊꯤꯜꯂꯛꯄꯒꯤ ꯂꯝꯕꯤꯗ ꯑꯣꯛꯁꯥ, ꯄꯣꯔꯛ ꯄꯤꯖꯔꯛꯏ ꯍꯥꯏꯕꯒ ꯂꯣꯏꯅꯅ ꯏꯁꯂꯥꯝ ꯂꯥꯏꯅꯤꯡ ꯆꯠꯄꯁꯤꯡꯒꯤ ꯁꯦꯡꯂꯕ ꯃꯐꯝ ꯃꯁꯖꯤꯗꯇ ꯏꯃꯥꯝꯁꯤꯡꯅ ꯃꯩꯇꯩ ꯅꯨꯄꯤ ꯀꯣꯏꯒꯗꯕꯅꯤ ꯑꯃꯗꯤ ꯃꯩꯇꯩ ꯈꯣꯡꯒꯨꯜ ꯃꯨꯊꯠꯅꯕ ꯍꯣꯠꯅꯒꯗꯕꯅꯤ, ꯄꯥꯡꯒꯜ ꯃꯁꯤꯡ ꯌꯥꯝꯅꯕ ꯍꯥꯏꯕ ꯋꯥꯐꯝ ꯅꯝꯐꯨꯗ ꯇꯧꯔꯒ ꯍꯥꯏꯍꯟꯕꯅꯤ ꯍꯥꯏꯕ ꯚꯤꯗꯤꯑꯣ ꯑꯃ ꯁꯔꯀꯨꯂꯦꯠ ꯇꯧꯔꯛꯄ ꯑꯁꯤ ꯂꯥꯏꯕꯛ ꯊꯤꯕꯅꯤ꯫ ꯊꯣꯛꯂꯤꯕ ꯊꯧꯗꯣꯛ ꯑꯁꯤꯅ ꯏꯁꯂꯥꯝ ꯙꯔꯃ ꯆꯠꯄ ꯄꯥꯉꯜꯁꯤꯡꯗ ꯑꯃꯗꯤ ꯏꯁꯂꯥꯝ ꯙꯔꯃꯒꯤ ꯕꯦꯁꯤꯛ ꯄ꯭ꯔꯤꯟꯁꯤꯄꯜꯗ ꯁꯤꯡꯖꯪꯅ ꯌꯥꯟꯁꯤꯟꯕꯒ ꯄꯥꯡꯈꯛ ꯑꯣꯏꯔꯦ ꯑꯃꯗꯤ ꯈꯨꯟꯅꯥꯏ ꯑꯁꯤꯒꯤ ꯑꯄꯨꯟꯕꯒꯤ ꯁꯛꯇꯝ, ꯅꯨꯡꯁꯤ ꯆꯥꯟꯅꯅ ꯍꯤꯡꯃꯤꯟꯅꯕꯒꯤ ꯃꯆꯠ ꯑꯁꯤꯗ ꯊꯨꯒꯥꯏꯅꯕ ꯍꯣꯠꯅꯔꯦ ꯍꯥꯏꯅ ꯑꯝꯁꯣꯅ ꯂꯧꯏ ꯍꯥꯏꯔꯤ꯫ ꯆꯦꯔꯣꯜ ꯑꯁꯤꯗ ꯃꯈꯥ ꯇꯥꯅ ꯍꯥꯏ, ꯃꯣꯂꯦꯁꯇꯦꯁꯟꯒꯤ ꯑꯦꯂꯤꯒꯦꯁꯟꯒ ꯃꯔꯤ ꯂꯩꯅꯅ ꯅꯨꯄꯥ ꯑꯗꯨ ꯑꯔꯥꯝꯕꯥꯏ ꯇꯦꯡꯒꯣꯜꯅ ꯇꯝꯊꯤꯅ ꯐꯨꯔꯕ ꯃꯇꯨꯡꯗ ꯄꯨꯂꯤꯁ ꯁ꯭ꯇꯦꯁꯟꯗ ꯁꯤꯟꯅꯔꯛꯏ ꯍꯥꯏꯔꯤꯕ ꯑꯁꯤ ꯂꯩꯕꯥꯛ ꯑꯁꯤꯒꯤ ꯂꯣ ꯑꯦꯟ ꯑꯣꯔꯗꯔ ꯑꯁꯤ ꯂꯣ ꯏꯟꯐꯣꯔꯁꯤꯡ ꯑꯦꯖꯦꯟꯁꯤ ꯑꯃ ꯑꯣꯏꯔꯤꯕ ꯄꯨꯂꯤꯁꯅ ꯄꯥꯏꯔꯕ꯭ꯔꯥ ꯅꯠꯇ꯭ꯔꯒ ꯑꯔꯥꯝꯕꯥꯏ ꯇꯦꯡꯒꯣꯜꯅꯤ ꯍꯥꯏꯕꯁꯤꯡꯅ ꯄꯥꯏꯔꯤꯕ꯭ꯔꯥ ꯍꯥꯏꯕ ꯑꯁꯤꯒꯤ ꯋꯥꯍꯪ ꯊꯣꯔꯛꯂꯦ꯫ ꯃꯣꯂꯦꯁꯇꯦꯁꯟ ꯇꯧꯕꯒꯤ ꯀꯦꯁꯇ ꯄꯨꯂꯤꯁꯇ ꯁꯤꯟꯅꯔꯕꯗꯤ ꯐꯦꯛ ꯑꯦꯟ ꯏꯚꯤꯗꯦꯟꯁꯁꯤꯡ ꯑꯦꯁꯇꯥꯕ꯭ꯂꯤꯁ ꯇꯧꯗꯨꯅ ꯂꯩꯕꯥꯛ ꯑꯁꯤꯒꯤ ꯂꯣꯒꯤ ꯔꯤꯂꯤꯚꯦꯟꯠ ꯁꯦꯛꯁꯟꯁꯤꯡ ꯄꯥꯟꯗꯨꯅ ꯗꯟꯗꯤ ꯄꯤꯒꯗꯕꯅꯤ꯫ ꯑꯗꯨꯕꯨ ꯃꯈꯣꯏꯅ ꯊꯥꯗꯣꯔꯛꯂꯤꯕ ꯑꯁꯤ ꯃꯔꯝ ꯀꯔꯤꯒꯤꯅꯣ? ꯃꯔꯝ ꯂꯩꯔꯝꯒꯅꯤ꯫ ꯐꯦꯛ ꯑꯦꯟ ꯏꯚꯤꯗꯦꯟꯁꯁꯤꯡ ꯑꯦꯁꯇꯥꯕ꯭ꯂꯤꯁ ꯇꯧꯕ ꯉꯝꯗꯕꯒꯤꯅꯤ ꯍꯥꯏꯒꯗꯧꯔꯤꯕ꯭ꯔꯥ? ꯃꯩꯇꯩ ꯐꯨꯔꯨꯞꯄꯨ ꯃꯨꯊꯠꯅꯕ, ꯃꯩꯇꯩ ꯃꯁꯤꯡ ꯍꯟꯊꯍꯟꯅꯕ ꯑꯃꯗꯤ ꯃꯩꯇꯩ ꯅꯨꯄꯤꯁꯤꯡ ꯄꯥꯡꯒꯜꯅ ꯂꯧꯅꯕ ꯏꯁꯂꯥꯝꯒꯤ ꯁꯦꯡꯂꯕ ꯃꯐꯝ ꯃꯁꯖꯤꯗꯇ ꯏꯃꯥꯝꯁꯤꯡꯅ ꯄ꯭ꯔꯣꯄꯣꯒꯦꯠ ꯇꯧꯏ ꯍꯥꯏꯗꯨꯅ ꯅꯝꯐꯨꯗ ꯍꯥꯏꯍꯟꯕ ꯚꯤꯗꯤꯑꯣ ꯑꯃ ꯁꯔꯀꯨꯂꯦꯠ ꯇꯧꯔꯛꯂꯤꯕ ꯑꯁꯤ ꯀꯔꯤ ꯀꯔꯤ ꯄ꯭ꯔꯨꯐ, ꯑꯦꯚꯤꯗꯦꯟꯁ ꯂꯩꯕꯒꯤꯅꯣ ꯃꯤ ꯑꯃꯕꯨ ꯐꯅ ꯌꯥꯝꯅ ꯃꯔꯥꯜ ꯂꯩꯔꯕꯁꯨ ꯑꯣꯛꯁꯥ, ꯄꯣꯔꯛꯄꯨ ꯅꯝꯐꯨꯗ ꯄꯤꯖꯔꯛꯏ ꯍꯥꯏꯔꯤꯕ ꯑꯁꯤ ꯏꯁꯂꯥꯝ ꯙꯔꯃꯕꯨ ꯃꯨꯊꯠꯅꯕ ꯍꯣꯠꯅꯔꯤꯕ꯭ꯔꯥ ꯅꯠꯇ꯭ꯔꯒ ꯁꯤꯡꯅꯔꯤꯕ꯭ꯔꯥ? ꯀꯥꯡꯂꯨꯞ ꯐꯨꯔꯨꯞ ꯃꯁꯦꯜꯒꯤ ꯃꯔꯛꯇ ꯁꯤꯡꯆꯦꯞ ꯊꯥꯔꯤꯕ ꯃꯤꯑꯣꯏꯁꯤꯡ ꯑꯁꯤ ꯂꯣꯒꯤ ꯃꯇꯨꯡ ꯏꯟꯅ ꯆꯩꯔꯥꯛ ꯄꯤꯕꯒꯤ ꯃꯍꯨꯠꯇ ꯃꯔꯤ ꯂꯩꯅꯕꯁꯤꯡꯅ ꯑꯃꯗꯤ ꯆꯤꯐ ꯃꯤꯅꯤꯁꯇꯔ ꯌꯦꯡꯗꯨꯅ ꯂꯩꯕ ꯑꯁꯤ ꯇꯧꯕꯤꯒꯅꯨ꯫ ꯀꯔꯤꯒꯨꯝꯕ ꯅꯨꯄꯥ ꯑꯗꯨꯅ ꯅꯨꯄꯤ ꯑꯁꯤꯕꯨ ꯃꯣꯂꯦꯁ ꯇꯧꯔꯝꯕ ꯇꯥꯔꯒꯗꯤ ꯂꯣꯒꯤ ꯃꯇꯨꯡ ꯏꯟꯅ ꯆꯩꯔꯥꯛ ꯄꯤꯕꯗ ꯑꯝꯁꯣꯅ ꯇꯔꯥꯝꯅ ꯑꯣꯛꯆꯒꯅꯤ꯫ ꯑꯗꯨꯕꯨ ꯙꯔꯃꯒꯤ ꯕꯦꯁꯤꯛ ꯄ꯭ꯔꯤꯟꯁꯤꯄꯜ ꯑꯃꯗꯤ ꯏꯁꯂꯥꯝ ꯙꯔꯃꯒꯤ ꯃꯁꯖꯤꯗ ꯑꯃꯗꯤ ꯏꯃꯥꯝꯕꯨ ꯂꯥꯟꯅ ꯃꯤꯌꯥꯝꯗ ꯎꯍꯟꯅꯕ ꯁꯤꯟꯂꯛꯄꯗꯤ ꯑꯝꯁꯣꯅ ꯌꯥꯕ ꯉꯝꯂꯣꯏ꯫ ꯊꯧꯗꯣꯛ ꯑꯁꯤꯒꯤ ꯃꯇꯥꯡꯗ ꯃꯔꯥꯜ ꯂꯩꯕ ꯑꯗꯨ ꯊꯤꯗꯣꯛꯇꯨꯅ ꯆꯩꯔꯥꯛ ꯄꯤꯒꯗꯕꯅꯤ, ꯅꯠꯇ꯭ꯔꯕꯗꯤ ꯐꯨꯔꯨꯞꯁꯤꯡꯒꯤ ꯃꯔꯛꯇ ꯆꯌꯦꯠꯅꯕ ꯀꯌꯥ ꯊꯣꯛꯍꯜꯂꯛꯅꯕ ꯃꯆꯥꯛ ꯑꯣꯏꯔꯛꯀꯅꯤ ꯍꯥꯏꯔꯤ꯫ ꯊꯥ ꯑꯁꯤꯒꯤ ꯇꯥꯡ 7 ꯐꯥꯎꯕꯒꯤ ꯃꯅꯨꯡꯗ ꯁꯦꯡꯗꯣꯔꯛꯇꯕ ꯇꯥꯔꯕꯗꯤ ꯑꯩꯈꯣꯏꯕꯨ ꯁꯦꯝꯕꯤꯕ ꯇꯥꯏꯕꯪ ꯃꯄꯨ ꯑꯜꯂꯥꯗ ꯏꯁꯂꯥꯃꯤꯛ ꯁ꯭ꯀꯣꯂꯔꯁꯤꯡꯒ ꯈꯟꯅ ꯇꯥꯟꯅꯗꯨꯅ ꯕꯗꯋꯥ ꯇꯧꯒꯅꯤ ꯍꯥꯏꯔꯤ꯫